ꯚꯦꯛꯁꯤꯅꯦꯁꯟ ꯁꯥꯔꯇꯤꯐꯤꯀꯦꯠ ꯋꯥꯠꯁꯑꯦꯞꯇ ꯈꯨꯗꯛꯇ ꯐꯪꯂꯅꯤ꯫ ꯀꯣꯚꯤꯗ ꯚꯦꯛꯁꯤꯟ ꯀꯥꯞꯈꯤꯕꯒꯤ ꯁꯥꯔꯇꯤꯐꯤꯀꯦꯠ ꯑꯗꯨ ꯚꯦꯛꯁꯤꯟ ꯍꯦꯛ ꯀꯥꯞꯈ꯭ꯔꯕ ꯃꯇꯨꯡ ꯁꯦꯀꯦꯟ ꯈꯔꯒꯤ ꯃꯅꯨꯡꯗ ꯋꯥꯠꯁꯑꯦꯞꯀꯤ ꯈꯨꯠꯊꯥꯡꯗ ꯐꯪꯂꯒꯅꯤ ꯍꯥꯏꯅ ꯌꯨꯅꯤꯌꯟ ꯍꯦꯜꯊ ꯃꯤꯅꯤꯁꯇ꯭ꯔꯤꯅ ꯐꯣꯡꯗꯣꯛꯈ꯭ꯔꯦ꯫ ꯃꯤꯅꯤꯁꯇ꯭ꯔꯤꯒꯤ ꯆꯦꯔꯣꯜ ꯑꯁꯤꯅ ꯍꯥꯏ, ꯍꯥꯟꯅꯗꯤ ꯀꯣꯚꯤꯗꯀꯤ ꯚꯦꯛꯁꯤꯟ ꯀꯥꯞꯈ꯭ꯔꯕ ꯇꯨꯡꯗ ꯃꯇꯝ ꯈꯔ ꯂꯩꯔꯒ ꯀꯣꯋꯤꯟꯒꯤ ꯈꯨꯠꯊꯥꯡꯗꯒꯤ ꯗꯥꯎꯟꯂꯣꯗ ꯇꯧꯔꯝꯕꯅꯤ꯫ ꯑꯗꯨꯕꯨ ꯃꯤꯌꯥꯝꯒꯤ ꯍꯦꯟꯅ ꯈꯨꯗꯣꯡꯆꯥꯅꯕ ꯚꯦꯛꯁꯤꯟ ꯍꯦꯛ ꯀꯥꯞꯄ ꯂꯣꯏꯕꯒ ꯋꯥꯠꯁꯑꯦꯞꯀꯤ ꯈꯨꯠꯊꯥꯡꯗ ꯁꯥꯔꯇꯤꯐꯤꯀꯦꯠ ꯑꯁꯤ ꯄꯤꯔꯒꯅꯤ꯫ ꯁꯥꯔꯇꯤꯐꯤꯀꯦꯠ ꯑꯁꯤ My Government Corona Help Desk number 9013151515ꯇ Covid certificate ꯍꯥꯏꯕ SMS ꯑꯃ ꯊꯥꯔꯒ ꯚꯦꯛꯁꯤꯟ ꯀꯥꯞꯈꯤꯕꯒꯤ OTP ꯑꯗꯨ ꯍꯥꯞꯂꯒ ꯑꯗꯨꯃꯛ ꯐꯪꯂꯒꯅꯤ꯫ ꯍꯧꯖꯤꯛ ꯆꯠꯅꯔꯤꯕꯁꯤꯗꯤ ꯚꯦꯛꯁꯤꯟ ꯀꯥꯞꯄ ꯂꯣꯏꯔꯒ ꯑꯣꯊꯣꯔꯤꯇꯤꯅ ꯀꯣꯄꯤ ꯑꯣꯏꯅ ꯄꯤꯔꯛꯄ ꯅꯠꯇ꯭ꯔꯒ ꯀꯣꯋꯤꯟꯗ ꯊꯥꯒꯠꯂꯛꯂꯒ ꯑꯩꯈꯣꯏꯅ ꯂꯧꯊꯣꯛꯆꯕꯅꯤ꯫ ꯄꯟꯕ ꯌꯥꯕꯗꯤ ꯂꯩꯕꯥꯛ ꯑꯁꯤꯗ ꯚꯦꯛꯁꯤꯟ ꯀꯥꯞꯄꯒꯤ ꯊꯕꯛ ꯑꯁꯤ ꯍꯧꯈꯤꯕ ꯖꯅꯋꯥꯔꯤ 16ꯇꯒꯤ ꯍꯧꯈꯤꯕꯅꯤ꯫ ꯍꯧꯖꯤꯛ ꯐꯥꯎꯕꯗ ꯏꯟꯗꯤꯌꯥꯗ ꯃꯤꯑꯣꯏ 50,68,10,492 ꯚꯦꯛꯁꯤꯟ ꯀꯥꯞꯈ꯭ꯔꯦ꯫ ꯑꯦꯄ꯭ꯂꯤꯀꯦꯁꯟ ꯀꯧꯔꯤ꯫ ꯏꯟꯗꯤꯌꯟ ꯀꯥꯎꯟꯁꯤꯜ ꯐꯣꯔ ꯆꯥꯏꯜ ꯋꯦꯜꯐꯤꯌꯔꯅ ꯅꯦꯁꯅꯦꯜ ꯕ꯭ꯔꯦꯚꯔꯤ ꯑꯦꯋꯥꯔꯗꯀꯤꯗꯃꯛ ꯁ꯭ꯇꯦꯠ ꯑꯁꯤꯒꯤ ꯑꯉꯥꯡꯁꯤꯡꯗꯒꯤ ꯑꯦꯄ꯭ꯂꯤꯀꯦꯁꯟ ꯀꯧꯔꯤ꯫ ꯀꯨꯝꯖꯥ 2020ꯒꯤ ꯖꯨꯂꯥꯏ 1ꯗꯒꯤ ꯀꯨꯝꯖꯥ 2021ꯒꯤ ꯁꯦꯞꯇꯦꯝꯕꯔ 30 ꯐꯥꯎꯕꯒꯤ ꯃꯅꯨꯡꯗ ꯏꯆꯪ ꯊꯧꯅ ꯊꯧꯅꯥ ꯂꯩꯅ ꯊꯕꯛ ꯇꯧꯈꯤꯕ ꯃꯁꯥꯒꯤ ꯆꯍꯤ 6ꯇꯒꯤꯅ 18 ꯐꯥꯎꯕꯒꯤ ꯃꯅꯨꯡꯗ ꯂꯩꯕ ꯑꯉꯥꯡꯁꯤꯡꯅ ꯑꯦꯋꯥꯔꯗ ꯑꯁꯤꯒꯤꯗꯃꯛ ꯑꯦꯄ꯭ꯂꯥꯏ ꯇꯧꯕ ꯌꯥꯒꯅꯤ꯫ ꯑꯦꯋꯥꯔꯗ ꯑꯁꯤꯗ ꯁꯦꯜꯒꯤ ꯃꯅꯥ, ꯑꯦꯖꯨꯀꯦꯁꯅꯦꯜ ꯁ꯭ꯀꯣꯂꯔꯁꯤꯞ, ꯁꯥꯏꯇꯦꯁꯟ ꯑꯃꯗꯤ ꯃꯦꯗꯜ ꯌꯥꯎꯔꯤ꯫ ꯑꯦꯄ꯭ꯂꯤꯀꯦꯁꯟ ꯑꯁꯤ ꯄꯤꯁꯤꯟꯕꯒꯤ ꯑꯔꯣꯏꯕ ꯃꯇꯝꯅ ꯆꯍꯤ ꯑꯁꯤꯒꯤ ꯑꯣꯛꯇꯣꯕꯔ 15 ꯑꯣꯏꯒꯅꯤ ꯍꯥꯏꯅ Manipur State Council for Child Welfareꯒꯤ acting general secretary Y ꯐꯥꯜꯒꯨꯅꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯏꯟꯗꯤꯄꯦꯟꯗꯦꯟꯁ ꯗꯦꯒꯤ ꯃꯥꯡꯑꯣꯏꯅꯅ ꯏꯟꯗꯤꯌꯥꯅ ꯅꯣꯡꯊꯛꯇꯒꯤ ꯀꯨꯞꯁꯦꯟ ꯁꯦꯟꯅꯅꯕ ꯁꯦꯇꯦꯂꯥꯏꯠ ꯊꯥꯒꯠꯂꯒꯅꯤ꯫ ꯏꯟꯗꯤꯄꯦꯟꯗꯦꯟꯁ ꯗꯦꯒꯤ ꯃꯥꯡꯑꯣꯏꯅꯅ ꯑꯥꯒꯁ 12ꯗ ꯏꯟꯗꯤꯌꯥꯅ ꯂꯩꯕꯥꯛ ꯑꯁꯤꯅ ꯁꯥꯖꯕ ꯈ꯭ꯋꯥꯏꯗꯒꯤ ꯑꯦꯗꯚꯥꯟꯁ ꯑꯣꯏꯔꯕ ꯖꯤꯑꯣ ꯏꯃꯔꯖꯦꯟꯁꯤ ꯁꯦꯇꯦꯂꯥꯏꯠ GSAT-1 ꯊꯥꯒꯠꯇꯨꯅ ꯏꯟꯗꯤꯌꯥꯒꯤ ꯑꯀꯣꯏꯕꯒꯤ ꯐꯤꯕꯝ, ꯃꯔꯨꯑꯣꯏꯅ ꯄꯥꯀꯤꯁꯇꯥꯟ ꯑꯃꯗꯤ ꯆꯥꯏꯅꯥꯒ ꯂꯣꯟꯅꯕ ꯉꯝꯈꯩ ꯄꯔꯤꯡ ꯀꯨꯞꯁꯦꯟ ꯁꯦꯟꯅꯕ ꯍꯦꯟꯅ ꯉꯝꯍꯜꯂꯒꯅꯤ꯫ GSAT-1 ꯑꯁꯤ ꯑꯥꯒꯁ 12ꯒꯤ ꯑꯌꯨꯛ ꯄꯨꯡ 5ꯒ ꯃꯤꯅꯤꯠ 43 ꯆꯠꯄꯗ ꯁ꯭ꯔꯤꯍꯔꯤꯀꯣꯇꯥꯗꯒꯤ ꯊꯥꯒꯠꯀꯅꯤ꯫ ꯑꯅꯧꯕ ꯁꯦꯔꯤꯁꯀꯤ ꯖꯤꯑꯣ ꯁꯦꯇꯦꯂꯥꯏꯠ ꯑꯁꯤ ꯃꯤꯂꯤꯇꯔꯤ ꯈꯛꯇ ꯅꯠꯇꯅ ꯁꯤꯚꯤꯂꯤꯌꯟꯒꯤ ꯂꯝꯗꯁꯨ ꯌꯥꯝꯅ ꯃꯔꯨ ꯑꯣꯏꯕ ꯑꯣꯏꯒꯗꯧꯔꯤ꯫ ꯑꯗꯨꯕꯨ ꯄꯦꯟꯗꯦꯃꯤꯛꯅ ꯃꯔꯝ ꯑꯣꯏꯔꯒ ꯁꯦꯇꯦꯂꯥꯏꯠ ꯑꯁꯤ ꯊꯥꯒꯠꯄꯒꯤ ꯃꯇꯝ ꯃꯃꯥꯡ ꯆꯍꯤꯗꯒꯤ ꯃꯊꯪ ꯃꯊꯪ ꯌꯩꯊꯣꯛꯇꯨꯅ ꯂꯥꯛꯈꯤ꯫ ꯏꯁꯔꯣꯒꯤ GSLV F-10 ꯔꯣꯀꯦꯠꯅ ꯀꯦꯖꯤ 2,268 ꯂꯨꯝꯕ EOSA ꯍꯥꯏꯅ ꯃꯤꯡꯊꯣꯟꯕ GSAT 1 ꯑꯁꯤ ꯖꯤꯑꯣ ꯑꯣꯔꯕꯤꯠꯇ ꯊꯝꯒꯅꯤ꯫ ꯆꯍꯤ ꯑꯁꯤꯗ ꯏꯟꯗꯤꯌꯥꯅ ꯄ꯭ꯔꯥꯏꯃꯔꯤ ꯑꯣꯏꯅ ꯁꯦꯇꯦꯂꯥꯏꯠ ꯊꯥꯒꯠꯄ ꯑꯥꯒꯁ 12 ꯑꯁꯤꯅ ꯑꯍꯥꯟꯕ ꯑꯣꯏꯒꯗꯧꯔꯤ꯫ ꯃꯁꯤꯒꯤ ꯃꯃꯥꯡꯗ ꯐꯦꯕ꯭ꯔꯨꯋꯥꯔꯤꯒꯤ 28ꯗ ꯏꯁꯔꯣꯅ ꯑꯄꯤꯛꯄ ꯃꯈꯜꯒꯤ ꯁꯦꯇꯦꯂꯥꯏꯠ 18 ꯕ꯭ꯔꯥꯖꯤꯜꯒꯤ ꯑꯦꯃꯥꯖꯣꯅꯤꯌꯥ ꯑꯃ ꯌꯥꯎꯅ ꯊꯥꯒꯠꯈꯤ꯫ ꯄ꯭ꯔꯤꯊꯤꯕꯤꯒꯤ ꯂꯩꯃꯥꯏꯗꯒꯤ ꯀꯤꯂꯣꯃꯤꯇꯔ 36,000 ꯋꯥꯡꯅ ꯖꯤꯑꯣ ꯁ꯭ꯇꯦꯁꯅꯔꯤ ꯑꯣꯔꯕꯤꯠꯇ ꯖꯤꯁꯦꯠ ꯑꯁꯤ ꯊꯝꯈ꯭ꯔꯕ ꯃꯇꯨꯡꯗꯒꯤꯗꯤ Advance Eye in the Sky ꯑꯣꯏꯗꯨꯅ ꯏꯟꯗꯤꯌꯥꯒꯤ ꯑꯀꯣꯏꯕꯗ ꯌꯦꯡꯅꯤꯡꯕ ꯃꯐꯝꯗꯨ ꯂꯦꯞꯇꯅ ꯁꯦꯟꯅꯕ ꯉꯝꯍꯜꯂꯒꯅꯤ꯫ ꯃꯈꯥ ꯇꯥꯅ ꯁꯦꯇꯦꯂꯥꯏꯠ ꯑꯁꯤꯅ ꯅꯦꯆꯔꯦꯜ ꯗꯤꯖꯥꯁꯇꯔ ꯊꯣꯛꯄ ꯃꯇꯝꯗꯁꯨ ꯌꯥꯝꯅ ꯊꯨꯅ ꯃꯣꯅꯤꯇꯔ ꯇꯧꯕ ꯉꯝꯒꯅꯤ꯫ ꯑꯅꯧꯕ EOS 3 satellite ꯑꯁꯤꯅ ꯏꯟꯗꯤꯌꯥ ꯄꯨꯝꯕ ꯅꯣꯡꯃꯗ 4-5ꯒꯤ ꯆꯥꯡꯗ ꯐꯣꯇꯣ ꯂꯧꯕꯁꯨ ꯉꯝꯒꯅꯤ꯫ ꯏꯁꯤꯡ ꯏꯆꯥꯎ ꯑꯃꯗꯤ ꯁꯥꯏꯀ꯭ꯂꯣꯟ ꯊꯣꯛꯄ ꯃꯇꯝꯗ ꯁꯦꯇꯦꯂꯥꯏꯠ ꯑꯁꯤꯒꯤ ꯃꯇꯦꯡꯅ ꯈꯨꯗꯛꯇ ꯊꯣꯛꯂꯤꯕ ꯑꯃꯥꯡ ꯑꯇꯥꯁꯤꯡ ꯑꯗꯨ ꯌꯦꯡꯁꯤꯟꯕ ꯉꯝꯂꯒꯅꯤ꯫ ꯁꯦꯇꯦꯂꯥꯏꯠ ꯑꯁꯤ ꯆꯍꯤ ꯑꯁꯤꯒꯤ ꯃꯥꯔꯆ 28ꯗ ꯊꯥꯒꯠꯅꯕ ꯃꯇꯝ ꯂꯦꯞꯂꯝꯕꯗꯒꯤ ꯑꯁꯣꯏꯕ ꯃꯆꯥ ꯃꯁꯨ ꯈꯔ ꯊꯦꯡꯅꯕꯗꯒꯤ ꯊꯥꯒꯠꯄꯒꯤ ꯃꯇꯝ ꯌꯩꯊꯣꯛꯇꯨꯅ ꯑꯦꯄ꯭ꯔꯤꯜ ꯑꯃꯗꯤ ꯃꯦ ꯊꯥꯗ ꯊꯥꯒꯠꯅꯕ ꯊꯧꯔꯥꯡ ꯑꯃꯨꯛ ꯇꯧꯈꯤ꯫ ꯑꯗꯨꯕꯨ ꯏꯟꯗꯤꯌꯥꯗ ꯀꯣꯚꯤꯗ ꯄꯦꯟꯗꯦꯃꯤꯛ ꯁꯦꯀꯦꯟ ꯋꯦꯕ ꯌꯧꯁꯤꯜꯂꯛꯄꯗꯒꯤ ꯏꯁꯔꯣꯒꯤ ꯁꯦꯟꯇꯔꯁꯤꯡ ꯂꯩꯔꯤꯕ ꯁ꯭ꯇꯦꯠꯁꯤꯡꯗ ꯂꯣꯛꯗꯥꯎꯟ ꯆꯠꯊꯗꯨꯅ ꯄꯦꯟꯗꯦꯃꯤꯛ ꯑꯁꯤꯕꯨ ꯂꯥꯛꯁꯤꯟꯅꯅꯕ ꯊꯕꯛ ꯂꯧꯈꯠꯅꯔꯛꯄꯗꯒꯤ ꯃꯇꯝ ꯑꯃꯨꯛ ꯊꯦꯡꯊꯔꯛꯈꯤꯕꯅꯤ꯫ ꯖꯤꯁꯦꯠ 1 ꯑꯁꯤ ꯊꯥꯒꯠꯂꯕ ꯃꯇꯨꯡ EOS 4 ꯅꯠꯇ꯭ꯔꯒ ꯔꯤꯁꯦꯠ 1A ꯍꯥꯏꯅ ꯈꯪꯅꯕ ꯔꯥꯗꯥꯔ ꯏꯃꯦꯖꯤꯡ ꯁꯦꯇꯦꯂꯥꯏꯠ ꯑꯃꯁꯨ ꯁꯤꯟꯊꯦꯇꯤꯛ ꯑꯦꯄꯔꯦꯆꯔ ꯔꯥꯗꯥꯔꯒꯤ ꯏꯃꯦꯖꯤꯡ ꯌꯥꯎꯕ ꯊꯥꯒꯠꯇꯨꯅ ꯅꯨꯡꯊꯤꯜ ꯑꯃꯗꯤ ꯅꯨꯃꯤꯗꯥꯡ ꯌꯥꯎꯅ ꯂꯩꯆꯤꯜ ꯅꯣꯡꯐꯥꯏ ꯐꯥꯎꯖꯤꯜꯂꯒ ꯎꯕ ꯉꯝꯕ ꯑꯃꯁꯨ ꯊꯥꯒꯠꯀꯗꯧꯔꯤ꯫ ꯀꯦꯖꯤ 1,800 ꯂꯨꯝꯕ ꯁꯦꯇꯦꯂꯥꯏꯠ ꯑꯁꯤ ꯁꯦꯞꯇꯦꯝꯕꯔ ꯊꯥꯗ PSLV rocket ꯑꯃꯅ ꯊꯥꯒꯠꯅꯕ ꯊꯧꯔꯥꯡ ꯇꯧꯔꯤ꯫ ꯍꯥꯏꯔꯤꯕ ꯁꯦꯇꯦꯂꯥꯏꯠꯁꯤꯡ ꯃꯊꯪ ꯃꯊꯪ ꯊꯥꯒꯠꯇꯨꯅ ꯑꯣꯔꯕꯤꯠꯇ ꯊꯝꯕ ꯉꯝꯂꯕ ꯃꯇꯨꯡ, ꯏꯟꯗꯤꯌꯥꯒꯤ ꯗꯤꯐꯦꯟꯁꯇ ꯑꯌꯨꯛ ꯅꯨꯃꯤꯗꯥꯡ ꯈꯥꯏꯗꯅ ꯃꯣꯅꯤꯇꯔ ꯇꯧꯕꯒꯤ ꯁꯛꯇꯤ ꯌꯥꯝꯅ ꯍꯦꯟꯒꯠꯂꯒꯅꯤ ꯍꯥꯏꯔꯤ꯫ ꯇꯥꯂꯤꯕꯥꯟꯁꯤꯡꯅ ꯈꯨꯠꯂꯤꯡꯕ ꯃꯐꯝꯗ B-52ꯅ ꯅꯣꯡꯊꯛꯇꯒꯤ ꯕꯣꯝꯒꯤ ꯅꯣꯡ ꯆꯨꯍꯟꯈ꯭ꯔꯦ꯫ USꯀꯤ B-52 ꯕꯣꯝꯕꯔꯅ ꯑꯐꯒꯥꯅꯤꯁꯇꯥꯟꯒꯤ ꯁꯦꯕꯔꯒꯥꯟ ꯁꯤꯇꯤꯗ ꯂꯩꯕ ꯇꯥꯂꯤꯕꯥꯟꯁꯤꯡꯒꯤ ꯄꯣꯖꯤꯁꯟꯗ ꯅꯣꯡꯊꯛꯇꯒꯤ ꯕꯣꯝ ꯍꯩꯊꯈ꯭ꯔꯦ ꯍꯥꯏꯔꯤ꯫ ꯑꯐꯒꯥꯟ ꯗꯤꯐꯦꯟꯁ ꯃꯤꯅꯤꯁꯇ꯭ꯔꯤꯒꯤ ꯑꯣꯐꯤꯁꯤꯌꯦꯜ ꯐꯥꯋꯥꯗ ꯑꯃꯥꯟꯅ ꯐꯣꯡꯗꯣꯛꯄꯗ, ꯇꯥꯂꯤꯕꯥꯟꯁꯤꯡꯅ ꯖꯣꯖꯥꯟ ꯄ꯭ꯔꯣꯚꯤꯟꯁꯀꯤ ꯁꯦꯕꯔꯒꯥꯟ ꯁꯤꯇꯤꯗ ꯆꯪꯁꯤꯟꯅꯅꯕ ꯍꯣꯠꯅꯔꯛꯄꯗ ꯊꯥꯡꯖ ꯅꯨꯃꯤꯠꯀꯤ ꯅꯨꯃꯤꯗꯥꯡ B-52 ꯕꯣꯝꯕꯔꯁꯤꯡꯅ ꯅꯣꯡꯊꯛꯇꯒꯤ ꯇꯥꯂꯤꯕꯥꯟꯒꯤ ꯄꯣꯖꯤꯁꯟꯗ ꯕꯣꯝ ꯍꯩꯊꯈꯤ꯫ US air ꯐꯣꯔꯁꯀꯤ ꯀꯦꯝꯄꯦꯟ ꯑꯁꯤꯅ ꯃꯔꯝ ꯑꯣꯏꯔꯒ ꯇꯥꯂꯤꯕꯥꯟꯁꯤꯡꯒꯤ ꯃꯥꯏꯀꯩꯗ ꯆꯥꯎꯅ ꯑꯃꯥꯡ ꯑꯇꯥ ꯊꯣꯛꯈꯤ ꯍꯥꯏꯔꯤ꯫ ꯅꯤꯡꯁꯤꯡꯕ ꯌꯥꯕꯗꯤ, USꯅ ꯑꯐꯒꯥꯅꯤꯁꯇꯥꯟꯗ ꯂꯩꯕ US ꯃꯆꯥꯁꯤꯡ ꯊꯥꯡꯖ ꯅꯨꯃꯤꯠꯇ ꯐꯥꯎꯕꯒꯤ ꯃꯅꯨꯡꯗ ꯑꯐꯒꯥꯅꯤꯁꯇꯥꯟ ꯊꯥꯗꯣꯛꯂꯒ ꯆꯠꯈꯤꯅꯕ ꯈꯪꯍꯟꯈ꯭ꯔꯕꯅꯤ꯫ ꯍꯥꯟꯅꯗꯒꯤ ꯀꯥꯕꯨꯜꯗ ꯂꯩꯕ US ꯑꯦꯝꯕꯦꯁꯤꯒꯤ ꯁ꯭ꯇꯥꯐ ꯃꯁꯤꯡ ꯍꯟꯊꯍꯟꯈꯤꯕꯅ ꯑꯦꯝꯕꯦꯁꯤ ꯑꯁꯤ ꯑꯐꯒꯥꯅꯤꯁꯇꯥꯟꯗ ꯂꯩꯕ ꯑꯃꯦꯔꯤꯀꯟꯁꯤꯡ ꯃꯇꯦꯡ ꯄꯥꯡꯕꯗ ꯈꯨꯗꯣꯡ ꯆꯥꯔꯣꯏꯗꯕ ꯎꯕꯗꯒꯤ ꯑꯐꯪꯕ ꯐ꯭ꯂꯥꯏꯠ ꯁꯤꯖꯤꯟꯅꯔꯒ US ꯃꯆꯥꯁꯤꯡ ꯊꯥꯡꯖ ꯐꯥꯎꯕꯒꯤ ꯃꯅꯨꯡꯗ ꯑꯐꯒꯥꯅꯤꯁꯇꯥꯟ ꯊꯥꯗꯣꯛꯂꯒ ꯆꯠꯈꯤꯅꯕ ꯈꯪꯍꯟꯈꯤꯕꯅꯤ꯫ ꯍꯟꯗꯛꯇ ꯇꯥꯂꯤꯕꯥꯟꯁꯤꯡꯅ ꯖꯣꯖꯥꯟ ꯄ꯭ꯔꯣꯚꯤꯟꯁ ꯂꯧꯁꯤꯟꯗꯨꯅ ꯄ꯭ꯔꯣꯚꯤꯟꯁ ꯑꯁꯤꯒꯤ ꯀꯣꯅꯨꯡ ꯁꯦꯕꯔꯒꯥꯟ ꯑꯃꯗꯤ ꯅꯤꯃꯥꯔꯥꯖ ꯄ꯭ꯔꯣꯚꯤꯟꯁꯀꯤ ꯀꯦꯄꯤꯇꯦꯜ ꯖꯔꯥꯛꯇ ꯑꯅꯤꯃꯛ ꯂꯧꯁꯤꯟꯈꯤꯕꯅꯤ꯫ US ꯑꯦꯝꯕꯦꯁꯤꯒꯤ ꯄꯥꯎꯗ ꯇꯥꯂꯤꯕꯥꯟꯁꯤꯡꯅ ꯂꯧꯁꯤꯟꯈ꯭ꯔꯕ ꯑꯐꯒꯥꯅꯤꯁꯇꯥꯟꯒꯤ ꯂꯝꯁꯤꯡꯗ ꯃꯤꯑꯣꯏꯕꯒꯤ ꯍꯛ ꯈꯣꯡꯒꯥꯎꯅꯗꯨꯅ ꯃꯤꯆꯝ ꯃꯤꯌꯥꯝ ꯀꯌꯥ ꯑꯋꯥꯕ ꯃꯥꯌꯣꯛꯅꯍꯜꯂꯦ ꯍꯥꯏꯅ ꯄꯟꯂꯦ꯫ ꯄꯥꯀꯤꯁꯇꯥꯟꯗ ꯂꯩꯕ ꯍꯤꯟꯗꯨ ꯂꯥꯏꯁꯪ ꯑꯃꯥꯡ ꯑꯇꯥ ꯊꯣꯛꯍꯟꯕꯗ ꯆꯦꯟꯅꯕ ꯃꯤꯑꯣꯏ 20 ꯐꯥꯔꯦ꯫ ꯄꯥꯀꯤꯁꯇꯥꯟꯒꯤ ꯄꯟꯖꯥꯕ ꯄ꯭ꯔꯣꯚꯤꯟꯁꯀꯤ ꯃꯅꯨꯡ ꯍꯟꯖꯤꯟꯕ ꯃꯐꯝ ꯑꯃꯗ ꯂꯩꯕ ꯍꯤꯟꯗꯨ ꯂꯥꯏꯁꯪ ꯑꯃ ꯑꯃꯥꯡ ꯑꯇꯥ ꯊꯣꯛꯍꯟꯕꯗ ꯆꯦꯟꯅꯕꯅꯤ ꯍꯥꯏꯕ ꯃꯤꯑꯣꯏ 20 ꯄꯨꯂꯤꯁꯅ ꯐꯥꯈꯤꯕꯒ ꯂꯣꯏꯅꯅ ꯊꯧꯗꯣꯛꯇꯨꯗ ꯆꯦꯟꯅꯕ ꯃꯤꯑꯣꯏ 150ꯒꯤ ꯃꯊꯛꯇ ꯇꯣꯉꯥꯟ ꯇꯣꯉꯥꯟꯕ ꯀꯦꯁꯁꯤꯡ ꯂꯧꯈꯠꯈ꯭ꯔꯦ ꯍꯥꯏꯅ ꯄ꯭ꯔꯣꯚꯤꯟꯁꯤꯌꯦꯜ ꯄꯨꯂꯤꯁꯀꯤ ꯃꯀꯣꯛ ꯊꯣꯡꯕ ꯑꯣꯐꯤꯁꯤꯌꯦꯜ ꯑꯃꯅ ꯐꯣꯡꯗꯣꯔꯛꯂꯤ꯫ UN ꯑꯦꯟꯚꯣꯏ ꯍꯥꯠꯅꯕ ꯄ꯭ꯂꯥꯟ ꯇꯧꯔꯝꯕ ꯃ꯭ꯌꯥꯟꯃꯥꯔ ꯑꯅꯤ ꯌꯨꯅꯥꯏꯇꯦꯗ ꯁ꯭ꯇꯦꯠꯇ ꯐꯥꯔꯦ꯫ ꯌꯨꯅꯥꯏꯇꯦꯗ ꯅꯦꯁꯟꯁꯇ ꯃ꯭ꯌꯥꯟꯃꯥꯔꯒꯤ ꯑꯦꯟꯚꯣꯏ ꯑꯣꯏꯅ ꯂꯩꯔꯤꯕ ꯑꯦꯝꯕꯦꯁꯦꯗꯔ ꯀꯤꯌꯣ ꯃꯣ ꯇꯨꯟ ꯍꯥꯠꯅꯕꯒꯤ ꯄ꯭ꯂꯥꯟ ꯇꯧꯔꯝꯕ ꯃ꯭ꯌꯥꯟꯃꯥꯔ ꯁꯤꯇꯤꯖꯦꯟ ꯑꯅꯤ ꯌꯨꯅꯥꯏꯇꯦꯗ ꯁ꯭ꯇꯦꯠꯇ ꯐꯥꯔꯦ ꯍꯥꯏꯅ US ꯑꯣꯊꯣꯔꯤꯇꯤꯁꯤꯡꯅ ꯐꯣꯡꯗꯣꯔꯛꯂꯤ꯫ ꯒꯚꯔꯟꯃꯦꯟꯠ ꯀꯣꯂꯦꯖꯁꯤꯡꯗ ꯑꯣꯟꯂꯥꯏꯟꯒꯤ ꯈꯨꯠꯊꯥꯡꯗ ꯔꯦꯖꯤꯁꯇ꯭ꯔꯦꯁꯟ ꯇꯧꯕ ꯌꯥꯔꯒꯅꯤ꯫ ꯃꯅꯤꯄꯨꯔꯗ ꯂꯩꯔꯤꯕ ꯒꯚꯔꯟꯃꯦꯟꯠ ꯑꯃꯗꯤ ꯑꯦꯗꯦꯗ ꯀꯣꯂꯦꯖꯁꯤꯡꯗ BA, BSc, BCom ꯑꯃꯗꯤ LLB ꯇꯝꯅꯅꯕꯒꯤ ꯑꯣꯟꯂꯥꯏꯟ ꯔꯦꯖꯤꯁꯇ꯭ꯔꯦꯁꯟ ꯊꯥ ꯑꯁꯤꯒꯤ 10ꯒꯤ ꯅꯨꯡꯊꯤꯜ ꯄꯨꯡ 1ꯗꯒꯤ ꯊꯥ ꯑꯁꯤꯒꯤ 30 ꯐꯥꯎꯕꯒꯤ ꯃꯅꯨꯡꯗ ꯇꯧꯕ ꯌꯥꯔꯒꯅꯤ ꯍꯥꯏꯅ ꯃꯅꯤꯄꯨꯔ ꯒꯚꯔꯟꯃꯦꯟꯠꯀꯤ ꯗꯥꯏꯔꯦꯛꯇꯣꯔꯦꯠ ꯑꯣꯐ ꯍꯥꯌꯔ ꯑꯦꯖꯨꯀꯦꯁꯟꯅ ꯊꯥꯗꯣꯔꯛꯄ ꯆꯦꯔꯣꯜ ꯑꯃꯅ ꯍꯥꯏꯔꯤ꯫ ꯌꯨꯅꯤꯚꯔꯁꯤꯇꯤ ꯑꯦꯟ ꯍꯥꯌꯔ ꯑꯦꯖꯨꯀꯦꯁꯟꯒꯤ ꯗꯥꯏꯔꯦꯛꯇꯔ ꯗꯥꯛꯇꯔ ꯔꯪꯒꯤꯇꯥꯕꯥꯂꯤ ꯋꯥꯏꯈꯣꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯀ꯭ꯂꯥꯁ 12 ꯄꯥꯁ ꯇꯧꯔꯕ ꯃꯍꯩꯔꯣꯏꯁꯤꯡꯅ ꯀꯣꯂꯦꯖꯁꯤꯡ ꯑꯁꯤꯗ ꯇꯝꯅꯕꯒꯤꯗꯃꯛ www.registrationuhe.inꯗ ꯔꯦꯖꯤꯁꯇꯔ ꯇꯧꯕ ꯌꯥꯔꯒꯅꯤ꯫ ꯍꯥꯏꯔꯤꯕ ꯑꯣꯟꯂꯥꯏꯟ ꯔꯦꯖꯤꯁꯇ꯭ꯔꯦꯁꯟ ꯑꯁꯤꯒꯤꯗꯃꯛ ꯔꯦꯖꯤꯁꯇ꯭ꯔꯦꯁꯟ ꯐꯤ ꯑꯃꯠꯇ ꯂꯧꯔꯣꯏ꯫ ꯑꯣꯟꯂꯥꯏꯟꯒꯤ ꯈꯨꯠꯊꯥꯡꯗ ꯔꯦꯖꯤꯁꯇꯔ ꯇꯧꯔꯛꯂꯕ ꯃꯍꯩꯔꯣꯏꯁꯤꯡꯒꯤ ꯃꯔꯛꯇꯒꯤ ꯃꯥꯔꯛ ꯕꯦꯁꯤꯁꯇ ꯌꯦꯡꯂꯒ ꯈꯟꯒꯅꯤ꯫ ꯃꯁꯤꯗ ꯃꯅꯤꯄꯨꯔ ꯂꯩꯉꯥꯛꯅ ꯃꯥꯡꯖꯧꯅꯅ ꯁꯦꯝꯗꯣꯛꯇꯨꯅ ꯆꯠꯇꯨꯅ ꯂꯩꯔꯤꯕ ꯔꯦꯖꯤꯁꯇ꯭ꯔꯦꯁꯟꯒꯤ ꯀꯥꯡꯂꯣꯟ ꯄꯨꯝꯅꯃꯛ ꯆꯞ ꯆꯥꯅ ꯉꯥꯛꯅ ꯆꯠꯀꯅꯤ꯫ ꯍꯤꯔꯝ ꯑꯁꯤꯒꯤ ꯃꯇꯥꯡꯗ ꯍꯦꯟꯅ ꯑꯀꯨꯞꯄ ꯃꯔꯣꯜ ꯈꯪꯅꯕꯒꯤꯗꯃꯛ ꯍꯦꯜꯞ ꯗꯦꯁꯛ ꯅꯝꯕꯔ 9863620940 ꯑꯃꯗꯤ 7005408541ꯗ ꯀꯣꯜ ꯇꯧꯔꯛꯂꯒ ꯈꯪꯕ ꯌꯥꯒꯅꯤ꯫ ꯑꯗꯨꯝ ꯑꯣꯏꯅꯃꯛ, ꯑꯣꯐꯤꯁ ꯑꯋꯥꯔ ꯃꯇꯝꯗ ꯈꯛꯇꯗ ꯀꯣꯜ ꯇꯧꯕꯤꯔꯛꯎ ꯍꯥꯏꯔꯤ꯫ ꯀꯣꯂꯦꯖꯁꯤꯡ ꯑꯁꯤꯅ ꯀꯥꯎꯟꯁꯦꯂꯤꯡꯒꯤ ꯊꯕꯛ ꯁꯦꯞꯇꯦꯝꯕꯔ 1ꯗꯒꯤ ꯍꯧꯒꯗꯕꯅꯤ, ꯂꯣꯏꯅꯅ ꯃꯤꯡ ꯆꯟꯕꯒꯤ ꯊꯕꯛ ꯄꯨꯝꯅꯃꯛ ꯁꯦꯞꯇꯦꯝꯕꯔ 20 ꯐꯥꯎꯕꯒꯤ ꯃꯅꯨꯡꯗ ꯂꯣꯏꯁꯤꯜꯂꯒ ꯁꯦꯞꯇꯦꯝꯕꯔ 25 ꯐꯥꯎꯕꯒꯤ ꯃꯅꯨꯡꯗ ꯗꯥꯏꯔꯦꯛꯇꯣꯔꯦꯠꯇ ꯂꯤꯁ ꯄꯤꯈꯠꯂꯛꯀꯗꯕꯅꯤ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫